ꯑꯗꯨꯒ ꯃꯌꯥꯝ ꯍꯪꯒꯥꯝ ꯈꯛ ꯁꯨꯝ ꯆꯤꯊꯔ ꯂꯩ ꯑꯗꯨꯝ ꯂꯩꯍꯜꯂꯦ ꯀꯣ ꯑꯗꯨꯒ ꯃꯌꯥꯡ ꯇꯣꯟꯅꯦ ꯑꯩꯅ ꯅꯠꯇꯦ ꯑꯩꯈꯣꯏꯅ ꯅꯠꯇꯦ ꯃꯁꯥꯏ ꯃꯊꯟꯗ ꯑꯗꯨꯝ ꯆꯥꯅꯤꯡꯕ ꯐꯥꯎꯔ ꯇꯤꯟ ꯈꯪꯂꯥꯝ ꯂꯥꯝꯈ꯭ꯔꯕꯅꯦ ꯃꯩꯗꯤ ꯃꯌꯥꯝ ꯉꯁꯤꯗꯤ ꯑꯩꯁꯦ ꯅꯁꯔꯤꯗ ꯆꯠꯀꯦ ꯇꯧꯕꯅꯦꯕꯀꯣ ꯂꯩꯁꯨ ꯑꯗꯒꯤ ꯀꯩꯀꯩꯅꯣ ꯁꯨꯝ ꯆꯠꯂꯣꯒꯦ ꯌꯦꯡꯉꯨꯒꯦ ꯂꯩꯕ ꯌꯥꯕ ꯀꯩꯀꯩ ꯂꯩꯒꯦꯅ ꯁꯨꯝ ꯀꯣ ꯑꯩꯒꯤ ꯕꯦꯜꯀꯣꯅꯤꯁꯦ ꯂꯩꯁꯨ ꯈꯔꯁꯨ ꯁꯨꯝ ꯊꯥꯅꯤꯡꯕꯗꯣ ꯍꯧꯍꯟꯅꯤꯡꯕꯗꯣ ꯑꯗꯨꯗꯨꯒꯤ ꯁꯨꯝ ꯌꯦꯡꯉꯨꯒꯦ ꯇꯧꯕꯅꯦ ꯑꯗꯨ ꯃꯐꯝꯗꯨꯁꯨ ꯎꯠꯆꯔꯛꯀꯦ ꯑꯗꯨꯒ ꯁꯨꯝ ꯃꯌꯥꯝ ꯌꯦꯡꯃꯤꯟꯅꯁꯦ ꯀꯝꯗꯧꯅ ꯁꯨꯝ ꯁꯖꯦꯁꯁꯨ ꯇꯧꯕꯤꯔꯛꯑꯣꯀꯣ ꯁꯨꯝ ꯎꯠꯆꯔꯛꯀꯦ ꯐꯖꯕ ꯑꯗꯒꯤ kuina ꯆꯠꯀꯗꯕꯗꯣ ꯁꯥꯕꯅꯤꯅꯅꯦ ꯄꯣꯠꯁꯦ ꯌꯥꯝ kuina ꯆꯠꯀꯗꯕ ꯄꯣꯠ ꯊꯥꯅꯤꯡꯉꯦꯕꯀꯣ ꯑꯗꯨꯅꯦ ꯑꯗꯨ ꯁꯨꯝ ꯌꯦꯡꯃꯤꯟꯅꯁꯦ ꯑꯩ ꯎꯠꯆꯔꯛꯀꯦꯀꯣ ꯃꯌꯥꯝ ꯆꯠꯂꯨꯈꯤꯒꯦ ꯌꯧꯔꯦ ꯂꯩꯗꯣ ꯁꯤꯁꯤꯡꯁꯦ ꯂꯣꯏ ꯂꯩꯔꯦꯕꯀꯣ ꯑꯗꯣ ꯑꯩ ꯃꯇꯦꯛ ꯑꯃꯇꯪ ꯍꯥꯏꯐꯦꯠꯇꯪ ꯅꯝꯖꯔꯛꯀꯦ ꯑꯗꯨꯒ ꯑꯩ ꯁꯤꯒꯤ ꯂꯩꯁꯦ ꯂꯩꯇꯦꯕꯀꯣ ꯁꯤꯒꯤ ꯂꯩ ꯃꯆꯨꯁꯦ ꯑꯋꯥꯠꯄꯁꯦ ꯁꯤꯁꯤꯒ ꯑꯗꯒꯤ ꯁꯤꯁꯤꯃꯒ ꯂꯧꯔꯦ ꯃꯁꯤ ꯂꯩꯔꯦ ꯑꯩ ꯍꯧꯖꯤꯛ इसिंग कन्ना चारा लेरमीबको जेरैसु याम लेरे अदु मतेम चंगजरा नमकेको इसिंग चाइबनी चंगजन म नुंगाइत्रेबको अदुगा लेहाव याम लेयमे लेहाव दो आइसे लेहाव सि लेनिंद्रबा कनो तौरबा ममांग लेरगा थारुबदनेको सि लेर लेहाव सि ममांग लेरा थारुबदा लोइ सिरगा मांगेबको अदुना आई लेद्रे द मयाम लेरे इंडोर प्लांट अदगी याम लेरे आउटडोर प्लांट को अदुकी मतिक लेरे लै चार्जे अदा आइदी स्पेस लेतबनिना याम लेरक्त्रे अनि खतंग लेरेबको कोइ कालेनदा कुइना हौबु ngamगदबा लै ओइना लेराबा हाइतारे अदा चटपसु नुंगाइत्रे इसिंग जाइबगी को अदा साइदा लेरे मयाम सी रेट से ngambane की मतिक लेरे को लौनिंगबा मयाम अमा लौबा यारे गमला थंग थमनबाना लौबनेबको थाक थाक तो ओरदी खरा थंबदा स्पेस तो लेरेदना पीरोना याम चावे मोय मफमसिको अदुम ngangnabada maman kase adum yam tabire moina sonbane yam sole do khona adum hainare haitare adum yabire yam leire doki matik leie ko moi se pasana thamme chaw yamna the area je satarpur dani ko satarpur metro station adai wai dani laga yingbiba adum yagani mayam tu ajana leire ko decorate tawning ba kangung gai gidi doki matik leire thamban thana bagi ai yangambane ado si yam chawman bai ai jaga di pikpani kitang pikna apikpa pam bai tare kitang apikpa do yenge tawbane भैया थैंक यू भैया हल लगे सिदा मु लाई लाई येंगे ना इसमें हो लाई सुखर येंगे लापन भैया आप लाओगे क्या एक दो बहुत ज्यादा अंदर जाना पड़ेगा क्या ये वाला हाँ ये वाला होगा 150 का लई लेरंबगी पेमेंट तौरमने अदो फजन ताकपीरई स्माइन हापो बर्मी कपोस्टो खरा हापियो खरा हापीद्रदी फजना फबंगमदबने खोतमने हाइरम वारी सुम सानरमने लैब लोरेबको कोई मोगी मिनी चांदनी कायना ममिंग खरा लय दोइना सुम साबनिना को सुम कुइना लैब याबा मफमदा थंब यानाबाना लैबने अतैदि लैद्रे ngaktangi satpadodi ngaktangi phajabani aduna adudi leidre duga ara thamba yaba pot oina yenga leiraba haitare deer park tane se deer park ko yadu he lakpa park to ne ko deer park ki changmam duna si changre adugi sigi side sida leireba ajana leituna nursery self and counter hara lei sida changa leire ado phajana moi maintain tawe adu manung changjala ga cham lei adudagi lorok pane ba ko
ꯌꯥꯝ ꯆꯥꯎꯋꯦ ꯃꯐꯝꯁꯦ ꯑꯗꯩ ꯆꯪꯈ꯭ꯔꯒ ꯐꯖꯅ ꯂꯩꯔꯦ ꯂꯩꯕ ꯂꯣꯏꯔꯦ ꯑꯗ ꯑꯩꯅ ꯂꯩꯁꯦ ꯌꯥꯝ ꯁꯤꯒꯜꯂꯦ ꯈꯣꯠꯀꯜꯂꯦ ꯁꯥꯕꯦ ꯑꯗꯨꯗꯣ ꯍꯥꯏꯅ ꯑꯩꯈꯣꯏꯁꯨ ꯁꯨꯝ ꯏꯁꯤꯡ ꯊꯛꯄ ꯈꯣꯠꯄ ꯇꯧꯕꯅꯤꯅ ꯑꯩꯈꯣꯏꯁꯨ ꯆꯥꯕ ꯊꯛꯄ ꯋꯥꯠꯄ ꯀꯥꯟꯗ ꯋꯥꯏꯗꯅ ꯑꯗꯨꯝ ꯃꯣꯏꯁꯨ ꯃꯣꯏꯒꯤ ꯇꯧꯕꯤꯒꯗꯕ ꯁꯦꯕꯥꯗꯣ ꯑꯗꯨꯝ ꯐꯖꯅ ꯇꯧꯕꯤꯌꯣ ꯁꯤꯅꯤꯗ ꯑꯗꯨꯒꯗꯤ ꯍꯧꯗꯣꯏꯅꯤ ꯍꯤꯡꯗꯣꯏꯅꯦꯅ ꯁꯨꯝ ꯍꯥꯏꯔꯛꯄ ꯍꯥꯏꯇꯥꯔꯦ ꯑꯗꯨ ꯁꯨꯝ ꯍꯪꯉꯝꯃꯤꯅꯦ ꯑꯗꯨ ꯃꯌꯥꯝ ꯌꯧꯔꯀꯥꯟꯗ ꯑꯩ ꯎꯠꯆꯔꯒꯦꯀꯣ ꯁꯤꯒꯤ ꯔꯦꯛꯁꯤꯅꯦꯕꯀꯣ ꯁꯤ ꯔꯦꯛꯁꯦ ꯃꯊꯥꯡ ꯑꯅꯤ ꯌꯥꯎꯕ ꯔꯦꯛꯁꯤꯃ ꯂꯩꯔꯛꯑꯦ ꯍꯥꯏꯗꯤ ꯒꯝꯂꯥ ꯊꯝꯅꯕ ꯁ꯭ꯄꯦꯁ ꯂꯩꯇꯕꯅꯤꯅ ꯁꯨꯃꯥꯏꯅ ꯃꯊꯥꯡ ꯑꯅꯤ ꯌꯥꯎꯕꯁꯤꯅ ꯊꯝꯐꯝ ꯂꯩꯅꯕꯒꯤꯗꯃꯛꯇ ꯁꯤꯁꯦ ꯂꯩꯔꯛꯑꯦ ꯑꯗꯨꯒ ꯁꯤꯒꯤ ꯂꯩꯁꯤꯃ ꯂꯩꯔꯛꯑꯦ ꯁꯤ ꯂꯩꯁꯦ ꯑꯩꯉꯣꯟꯗ ꯂꯩꯇꯦꯕꯀꯣ ꯁꯨꯃꯥꯏꯅ ꯁꯥꯠꯄꯁꯤꯃ ꯂꯧꯔꯛꯑꯦ ꯑꯗꯨꯒ ꯁꯤꯅ ꯃꯤꯅꯤ ꯆꯥꯟꯗꯅꯤ ꯍꯥꯏꯌꯦ ꯑꯗꯩ ꯁꯤꯒꯤ ꯔꯦꯠꯁꯤꯁꯨ ꯂꯩꯇꯦꯅ ꯔꯦꯠꯁꯤꯃꯒ ꯂꯧꯔꯛꯑꯦ ꯑꯗꯩ ꯁꯤꯅ ꯆꯥꯟꯗꯅꯤꯀꯣ ꯁꯤꯅ ꯃꯤꯅꯤ ꯆꯥꯟꯗꯅꯤ ꯍꯥꯏꯗꯤ ꯁꯤꯅ ꯖꯨꯕꯥ ꯀꯨꯁꯨꯝ ꯃꯆꯨ ꯑꯔꯥꯡꯕꯤ ꯁꯥꯠꯇꯣꯏꯅꯦ ꯍꯥꯏꯌꯦ ꯁꯤꯁꯤꯃ ꯑꯗꯨꯝ ꯂꯥꯛꯇꯣꯏꯅꯦ ꯍꯥꯏꯌꯦꯀꯣ ꯌꯦꯡꯉꯁꯤ ꯁꯥꯠꯂꯀꯥꯟꯗ ꯑꯗꯨꯒ ꯁꯤꯁꯤꯃ ꯂꯥꯏ ꯊꯝꯃꯩ ꯀꯠꯅꯉꯥꯏ ꯂꯩꯇꯦꯅ ꯂꯥꯏ ꯊꯝꯃꯩ ꯀꯠꯄ ꯀꯥꯟꯗ ꯁꯤ ꯂꯩꯁꯦ ꯍꯧꯖꯤꯛ ꯁꯥꯕ ꯀꯥꯟꯗꯗꯤ ꯑꯗꯨꯝ ꯍꯧꯕ ꯉꯝꯃꯦꯕꯀꯣ ꯁꯤꯗꯤ ꯑꯗꯨꯝ ꯄꯔꯃꯤꯅꯦꯟ ꯑꯣꯏꯅ ꯑꯗꯨꯕꯨ ꯐꯖꯅ ꯈꯔ ꯐꯖꯅ ꯊꯝꯕꯤꯔꯒꯗꯤ ꯃꯥꯒꯤꯁꯨ ꯁꯦꯕꯥ ꯆꯪꯗ꯭ꯔꯒꯗꯤ ꯍꯦꯛꯇ ꯁꯤꯗꯣꯏꯅꯤꯀꯣ ꯑꯗꯨꯕꯨ ꯁꯨꯃꯥꯏꯅ ꯃꯇꯝꯁꯤꯒꯤ ꯑꯣꯏꯅꯗꯤ ꯈꯔ ꯂꯩꯕ ꯉꯝꯃꯦ ꯍꯥꯏꯌꯦ ꯁꯤ ꯂꯩꯁꯤꯅ ꯁꯤ ꯂꯩꯁꯤ ꯂꯩꯖꯔꯛꯑꯦ ꯍꯣꯔꯦꯟ ꯑꯃꯨꯛ ꯐꯖꯅ ꯁꯦꯝꯗꯣꯛꯆꯔꯒ ꯑꯃꯨꯛ ꯃꯌꯥꯝꯗ ꯑꯃꯨꯛ ꯌꯦꯡꯍꯟꯖꯔꯛꯀꯦ ꯁꯦꯝꯗꯣꯛꯄ ꯍꯧꯔꯦ ꯑꯗꯨ ꯑꯩ ꯁꯤꯗ ꯊꯝꯒꯦ ꯇꯧꯕꯅꯦꯕ ꯁꯣꯝ ꯀꯣꯔꯅꯔꯁꯦ ꯑꯁꯤꯒꯤ ꯋꯥꯜ ꯅꯥꯀꯜꯁꯤꯁꯨ ꯑꯃꯨꯛ ꯌꯥꯝ ꯀꯦꯜꯂꯦꯕꯀꯣ ꯑꯗꯨꯒꯤ ꯑꯃꯨꯖꯥꯅ ꯁꯦꯡꯗꯣꯛꯄ ꯍꯧꯔꯦ ꯁꯤꯗꯩꯁꯤꯗ ꯃꯄꯥꯟꯗ ꯂꯩꯔꯝꯕꯁꯤꯡꯗꯣ ꯁꯦꯝꯗꯣꯛꯄ ꯈꯣꯠꯇꯣꯛꯄ ꯍꯧꯔꯦ ꯁꯤꯁꯦ ꯂꯧꯊꯣꯛꯈ꯭ꯔꯗꯧꯅꯦꯕꯀோ ꯁꯤꯗ ꯊꯝꯃꯝꯕꯅꯦꯕ ꯁꯨꯝ ꯏꯁꯤꯡ ꯁꯤꯖꯤꯟꯅꯔꯛꯄꯒꯤ ꯏꯁꯤꯡꯒꯤ ꯑꯃꯣꯠ ꯑꯀꯥꯏꯗꯣ ꯏꯁꯤꯡꯒꯤ ꯀꯩꯅꯣꯁꯤꯡꯗꯣ ꯌꯥꯔꯛꯇꯕ ꯍꯥꯏꯇꯥꯔꯦ ꯑꯗꯣ ꯑꯁꯤꯁꯤꯅꯤ ꯂꯧꯊꯣꯛꯄ ꯍꯧꯔꯦ ꯑꯗꯨꯝ ꯃꯈꯥ ꯇꯥꯕ ꯁꯨꯝ ꯌꯦꯡꯃꯤꯟꯅꯁꯤꯀꯣ ꯁꯤꯗ ꯂꯩꯔꯦ ꯃꯊꯪ ꯊꯝꯃꯒ ꯁꯦꯝꯕꯗꯣ ꯂꯣꯏꯔꯀꯥꯟꯗ ꯄꯨꯂꯞ ꯎꯠꯆꯔꯛꯀꯦ ꯐꯖꯩꯀꯣ ꯌꯥꯝꯅ ꯌꯥꯝ ꯉꯥꯎꯖꯔꯦ ꯑꯩꯗꯤ ꯑꯣ ꯋꯥꯎ ꯁꯨꯃꯥꯏꯅ ꯊꯝꯃꯕꯣ ꯌꯥꯗ꯭ꯔꯥ ꯆꯠꯄ ꯍꯥꯏꯐꯦꯠ ꯌꯦꯡꯉꯒꯦ ꯃꯈꯥꯁꯦ ꯈꯣꯡꯗꯣ ꯑꯣ ꯁꯨꯃꯥꯏꯅ ꯊꯝꯃꯦ ꯋꯥꯜꯁꯤꯗꯤ ꯊꯤꯔꯦ ꯀꯥꯏꯔꯦꯀꯣ ꯁꯤꯗꯤ ꯑꯩꯅ ꯅꯠꯇꯦ ꯑꯩꯈꯣꯏꯅ ꯅꯠꯇꯦ ꯃꯁꯥꯒꯤ ꯃꯊꯟꯇ ꯑꯗꯨꯝ ꯌꯥꯔꯛꯇꯕꯒꯤ ꯀꯦꯟꯖꯔꯛꯄꯗꯨꯅꯤ ꯁꯨꯝ ꯕꯥꯠꯔꯨꯝꯒꯤ ꯖꯒꯥ ꯑꯣꯏꯕꯗꯣ ꯑꯗꯨꯒꯤꯅꯤ ꯑꯗꯣ ꯁꯨꯃꯥꯏꯅ ꯊꯝꯃꯦ ꯆꯞ ꯆꯥꯈ꯭ꯔꯕꯩ ꯋꯥꯅꯤ ꯂꯩꯔꯛꯄꯁꯤꯒ ꯀꯩꯝ ꯍꯥꯏꯗꯤ ꯂꯩꯔꯤꯕ ꯁ꯭ꯄꯦꯁꯁꯤꯒ ꯑꯩꯈꯣꯏ ꯂꯩꯔꯛꯆꯩꯁꯤꯒ ꯌꯥꯝ ꯆꯥꯟꯅꯅ ꯑꯣꯏꯈ꯭ꯔꯦ ꯂꯩꯔꯦꯗꯣ ꯆꯤꯜꯂꯦꯕ ꯑꯗꯨꯅ ꯑꯇꯩ ꯊꯝꯕꯗ ꯆꯠꯐꯝ ꯂꯩꯇꯦ ꯑꯗꯣ ꯁꯤꯉꯩꯁꯦ ꯁꯨꯃꯥꯏꯅ ꯊꯥꯡꯒꯠꯈ꯭ꯔꯀꯥꯟꯗ ꯈꯔ ꯁ꯭ꯄꯦꯁꯇꯣ ꯂꯩꯔꯦꯗꯅ ꯍꯥꯟꯅꯁꯨ ꯁꯤꯐꯧꯅꯤꯀꯣ ꯑꯗꯨꯝ ꯑꯣꯏꯔꯤꯁꯦ ꯅꯠꯇ꯭ꯔꯥ ꯀꯩꯅꯣ ꯊꯝꯃꯤꯉꯩꯗꯁꯨ ꯑꯗꯣ ꯁꯤꯅꯕꯨ ꯈꯔ ꯍꯟꯖꯤꯟꯕ꯭ꯔꯥ ꯀꯩꯅꯣ ꯆꯞ ꯆꯥꯔꯦ ꯌꯥꯔꯦ ꯊꯝꯃꯒ ꯑꯃꯨꯛ ꯃꯌꯥꯝ ꯄꯨꯖꯔꯛꯑꯒꯦ ꯑꯉꯧꯕ ꯁꯥꯔꯛꯀꯗꯣꯏ ꯅꯠꯇ꯭ꯔꯁꯦ ꯃꯤꯅꯤ ꯆꯥꯟꯗꯅꯤ ꯄꯣꯝꯃꯕ꯭ꯔꯥꯁꯦ ꯄꯣꯝꯕꯁꯨ ꯌꯥꯎꯔ ꯃꯥꯜꯂꯦꯀꯣ ꯃꯤꯅꯤ ꯆꯥꯟꯗꯅꯤ ꯄꯣꯝꯕꯕꯨ ꯌꯥꯎꯔꯗꯤ ꯃꯆꯥ ꯃꯆꯥ ꯃꯤꯅꯤ ꯆꯥꯟꯗꯅꯤ ꯀꯧꯋꯦ ꯁꯤꯁꯨ ꯑꯗꯨꯝ ꯁꯝꯃꯔꯒꯤ ꯑꯁꯥꯕꯩꯅ ꯍꯥꯏꯕꯀꯣ ꯑꯗꯨꯝ ꯁꯥꯠꯇꯣꯏꯅꯤ ꯑꯗꯨꯝ ꯄꯨꯔꯥ ꯄꯨꯔꯤ ꯁꯥꯠꯇꯣꯏꯅꯤ ꯍꯥꯏꯗꯣꯏꯅꯤ ꯌꯥꯔꯦ ꯀꯩ ꯕꯇꯝꯆꯥ ꯅꯨꯡꯁꯥꯗ ꯑꯗꯨꯝ ꯊꯝꯃꯣ ꯍꯥꯏꯕ ꯀꯩꯁꯨ ꯀꯥꯏꯗꯦ ꯍꯥꯏꯕ ꯂꯩꯕꯥꯛꯁꯨ ꯒꯝꯂꯥꯁꯨ ꯑꯩ ꯍꯥꯟꯅꯗꯒꯤ ꯆꯍꯤ 2-3ꯒꯤ ꯃꯥꯡꯗꯒꯤ ꯑꯗꯨꯝ ꯂꯩꯔꯒ ꯂꯩꯔꯦꯕꯀꯣ ꯑꯩꯗꯤ ꯂꯩꯁꯦ ꯌꯥꯝ ꯊꯥꯒꯟꯕꯅꯤꯅ ꯂꯩꯒꯟꯕꯅꯤꯅ ꯈꯔꯁꯨ ꯑꯗꯨꯝ ꯂꯩꯔꯦ ꯂꯩꯔꯛꯇ꯭ꯔꯦꯕ ꯍꯥꯏꯗꯤ ꯃꯣꯏꯅ ꯁꯦꯝꯗꯣꯛꯄ ꯅꯁꯔꯤꯒꯤ ꯄ꯭ꯂꯥꯟꯗꯣ ꯃꯆꯥ ꯃꯆꯥꯗꯣ ꯃꯊꯪ ꯁꯨꯝ ꯌꯦꯡꯃꯤꯟꯅꯔꯁꯤ ꯁꯤ ꯃꯊꯥꯡ 2 ꯑꯣꯏꯕꯁꯤꯅꯦꯕ ꯁꯤꯁꯦ ꯑꯗꯣ ꯒꯝꯂꯥ ꯑꯗꯨꯝ ꯐꯅꯌꯥꯝ ꯆꯜꯂꯦ ꯀꯣ ꯁꯤꯗꯅ ꯃꯅꯤ ꯄ꯭ꯂꯥꯟ ꯑꯩꯒꯤ ꯋꯥꯏꯠꯀ ꯒ꯭ꯔꯤꯟꯒ ꯇꯧꯕꯗꯣ ꯂꯩꯔꯦ ꯁꯤꯗ ꯑꯩꯅ ꯁꯨꯝ ꯅꯨꯡꯁꯤꯗꯥꯛꯇ ꯊꯥꯖꯕꯅꯦ ꯑꯗꯨꯝ ꯈꯔ ꯑꯗꯨꯝ ꯍꯤꯡꯖꯔ ꯍꯧꯖꯔꯤꯕꯀꯣ ꯑꯗ ꯑꯩꯅ ꯁꯨꯝ ꯑꯗꯒꯤ ꯑꯃꯨꯛ ꯁꯤꯗ ꯄꯥꯟ ꯃꯔꯨ ꯑꯃꯈꯛ ꯁꯨꯝ ꯀꯩꯅꯣ ꯇꯧꯕ ꯆꯥꯈꯤꯕꯗꯒꯤ ꯂꯦꯝꯍꯧꯕꯗꯅ ꯁꯨꯝ ꯊꯝꯃꯨꯕꯅꯦ ꯍꯧꯔꯛꯏꯌꯦ ꯌꯦꯡꯉꯁꯤ ꯑꯗꯩꯁꯨ ꯃꯅꯤ ꯄ꯭ꯂꯥꯟ ꯂꯩꯔꯦꯀꯣ ꯑꯗꯒꯤ ꯁꯤꯁꯤꯅ ꯅꯍꯥꯟ ꯂꯩꯖꯔꯛꯄ ꯀꯩꯅꯣꯗꯨꯅꯦ ꯆꯥꯟꯗꯅꯤ ꯃꯤꯅꯤ ꯆꯥꯟꯗꯅꯤ ꯍꯥꯏꯌꯦ ꯏꯁꯤꯡ ꯆꯥꯏꯔꯝꯗ ꯉꯥꯏꯔꯤꯕꯀꯣ ꯍꯥꯏꯗꯤ ꯁꯤ ꯖꯨꯕꯥ ꯀꯨꯁꯨꯝꯁꯦ ꯀꯔꯤ ꯃꯆꯨ ꯂꯥꯛꯇꯣꯏꯅꯣꯗꯤ ꯈꯪꯗ꯭ꯔꯦ ꯑꯗꯣ ꯃꯣꯏꯅ ꯁꯤꯒꯤ ꯀꯂꯔꯁꯦ ꯑꯗꯨꯝ ꯂꯥꯛꯇꯣꯏꯅꯦꯗꯤ ꯍꯥꯏꯌꯦꯕꯀꯣ ꯍꯥꯏꯗꯤ ꯁꯤꯁꯤꯅ ꯃꯤꯅꯤ ꯆꯥꯟꯗꯅꯤ ꯑꯆꯧꯕ ꯁꯥꯠꯈ꯭ꯔꯦ ꯀꯦꯟꯈ꯭ꯔꯦ 1-2 ꯁꯥꯠꯄ ꯍꯧꯈ꯭ꯔꯦ ꯑꯃꯗꯤ ꯄꯣꯝꯁꯨ ꯄꯣꯝꯃꯤ ꯑꯗꯁꯨ ꯑꯅꯤꯃꯨꯛ ꯂꯩꯕꯅꯤ ꯁꯤꯅ ꯅꯨꯡꯁꯥꯗ ꯈꯔ ꯈꯥꯡꯉꯒ ꯂꯩꯌꯦꯅ ꯑꯩꯅ ꯁꯤ ꯑꯅꯤ ꯂꯧꯖꯔꯦꯀꯣ ꯑꯗꯒꯤ ꯁꯤ ꯁ꯭ꯅꯦꯛ ꯄ꯭ꯂꯥꯟ ꯆꯥꯔ ꯁꯦꯝꯗꯣꯛꯆꯕꯅꯤ ꯑꯩꯅ ꯑꯗꯩ ꯁꯤ ꯂꯩꯔꯦꯀꯣ ꯀꯔꯤꯅꯣ ꯑꯃ ꯂꯥꯡꯉꯒ ꯑꯗꯨꯝ ꯆꯤꯛꯇꯅ ꯑꯗꯨꯝ ꯂꯩꯔꯦ ꯊꯤꯔꯦ ꯃꯅꯥꯁꯤꯡꯁꯦ ꯂꯣꯏꯅ ꯑꯗꯒꯤ ꯁꯤꯒꯤꯁꯤꯅ ꯏꯟꯗꯣꯔ ꯄ꯭ꯂꯥꯟ ꯑꯥꯎꯠꯗꯣꯔ ꯄ꯭ꯂꯥꯟ ꯍꯥꯏꯕꯗꯨꯅꯦ ꯃꯃꯤꯡꯗꯤ ꯑꯩꯁꯨ ꯈꯪꯗ꯭ꯔꯦ ꯁꯤꯁꯤꯃꯗꯤ ꯑꯗꯨꯒ ꯃꯅꯥꯁꯦ ꯀꯪꯁꯤꯜꯂꯦ ꯑꯗꯣ ꯁꯤꯁꯤꯃꯒꯀꯣ ꯑꯗꯩ ꯁꯤ ꯔꯦꯠ ꯁꯥꯠꯄꯅꯦ ꯔꯦꯠ ꯂꯣꯏꯈ꯭ꯔꯦ ꯑꯃꯨꯛ ꯄꯣꯝꯃꯦ ꯑꯗꯣ ꯁꯤꯅ ꯑꯉꯧꯕ ꯍꯥꯏꯒꯗ꯭ꯔꯥ ꯀꯔꯤ ꯍꯥꯏꯗꯣꯏꯅꯣ ꯃꯌꯥꯏꯗ ꯍꯥꯏꯗꯣ ꯐꯖꯕ ꯑꯃꯗꯤ ꯑꯣꯏꯔꯦ ꯑꯗꯩ ꯗꯥꯏꯔꯦꯛ ꯑꯉꯧꯕꯗꯤ ꯁꯤꯗ ꯂꯩꯌꯦꯕꯀꯣ ꯑꯗꯨꯅ ꯁꯤꯅ ꯑꯃꯨꯛ ꯃꯌꯥꯏꯗ ꯄꯤꯡꯛ ꯑꯣꯏꯅ ꯌꯥꯎꯔꯦ ꯑꯗꯨꯒ ꯃꯌꯥꯝ ꯍꯪꯒꯥꯝ ꯑꯃꯈꯛ ꯁꯨꯝ ꯆꯤꯊꯔ ꯂꯩ ꯑꯗꯨꯝ ꯂꯩꯍꯜꯂꯦ ꯀꯣ
aduga mayang tonga sauri pambi ani khak linjale adu mayang ton je khara chawra kan hongdo kuirage na mayang ton je hunjan bane ko made tilo mana je hoji paudi phari kam sagala pakan da kai bodo no khangde hoji paudi tilo mana ka se yam chap ting khat ram phasana leiri ko sauri je hindore hingode khangde hoji paudi am phajare sida ju ko sauri amma ka leiri ko sini मैम दो लोइसले थबक से यादे हेक्ता दुम यामसु यामद्रसु दुम नोंगमा दुम लवे इवनिंग टाइमिंग यौसले स्माइना मथंग मथंग थादोकजरे येंबदसु याम नुंगाइजरे वाखन गसे नुंगाइजरे यामना नुंदावरम मोइरबनिना दुक मैरासु कटले तामोसाना नंबीरे दुक मैरा कटपगी अदा इस यामना पामजे स्माइना लईसु थाबा इंजाना पि थाबस यामना पामजबा मनी आइगिसु वाखनसु सुम नुंगाइदना को अदो आइगी बेलकोनी मचासी याम नुसी स्माइना पिकना लेरगा थाजरे अदो आइगी ले अरेबा सातपा खरा दुनी सिदाइना थारिजे अदुगा मयाम कइनोम ता उजरके मयाम दा सुम आइसु हाइजनिंगबा खरासु अदुगा मयाम सु दुम हाइबिरओ आइना थंबान खरा लई मरुजे लईबने बको अमेज़न दगी अदुगा होलगा थादरगा यिंगबदा मतोन मयाम चोंगे अदो मथंगी ब्लॉग ता आई प्रोसेस तो आई हापसरके हुजिति मतोन चोंदा ngairi बको अदुगा सिगी लाइसिमदि दुम लेप्तना नुंतिगी साले सिसिने आइगी दमकता दुम लैरे हाइतारे सि लैसिमा वातरे अदुगा नुंदावरमगी बेंदौदसु दुम दुक मया कटप लोइसनजरे सिगी याम कुइरबा तुंगदने थुमयापि थोंबा सागे तौबनी कुइरे सादबा यमदगी थाबिरकपा इमाना थुमयापिसे ngasidi थुमयापिसे थोंगगेन तौरमबनी नापापि मारा लेरे चनम लेरे छिंग लेरे को दि खामेना सिनबा हवाट्रा इमान पेपर राजमा सि हापगा खितांग थोंगे तौबनी तसुम यंगिंगसि को लोइरे मनबा थुमयापिगी दि मनग्रगा मरु मयांग अदगी मथिबोंग मरिंदो याकपा खोटपदो लोइ लौथोए लोइरे सुमाइ लेरे को अखोय अनि अहुम गिदि अस यामबने अदुगो खयामिंगे सिदाना माइना सारागेना को कुइरेदा सादबा कुकुयम तौरेदा थुमयापिसिदी अखोयदी सुम खराजु या थुमजि खराजु पामगंदे बको खराजु चमगले अखोयदी खरा चमना चाबा इमुंग ओइगले बको अदा थुमयापिसिदी बीपी लेबा पेशेंट ददी यादेदना को अदुना सेक्शन तब यादेबा हावगन बस आजाया पोंते दुबु याम कुइरबा तुंगदनिसको मरक शक्ता सुम हाइबे सापेट का लेरगा सुम माना ngौरगा साबदी हेना सुलै लेदा सादी हंदति इमान हापिरपसिदा थुमयापिजे खयामबसदैना थुमयापिजे सुमाइना थोंदबसु याम कुइरे अंगांग ओइरिङेदि इमा होइना थोंगा पिजरकपदो अदुदगी फजना सुमाइना खुदना थोंगा तौदबसु याम कुइरेबको अदु आइना थोंगागेना हंदति होनारे अदो थुमयापिदो सिदा लेरेको इमा मरु मचिगा याम कल लावेको सि यंगदा या पोंते अदे नापापि लेरे को सिंगजि तरा थोंगागे मैम सम यंगनरजे आलू वाली आलू खितंग सोइजननी आलू याम जानिंदे बाइदिको आलू से कया कन्ना इंजांग थाकपा पामदे अदुमाइन तौरगा थोंगे को मैम सम नुआइते देगी हाई फजई नुआइ दो कमेंट अदुम पिबिरो को अदुम तानासे मैम कमेंट का पिरगा वरी सनजरगा आइजु हनबसि याम नुआइजेबगी को आइगी इंटरेस्ट लेजबगी आइगी लाइफ की जर्नी मोइना सम आई हापसबनी ब्लॉग से सेमजबनी दु मैम सपोर्ट अदुम तौबिरो को अदुम अनौब जंगपसिंगसु दुम सपोर्ट तौबिरमो मैम मखाताबदो सम आई उचरके को सिदा लेरे मथांग मथांग आई थोंगनबा तौरागे कुकर मचा से दोइन थोंगे को लेरे को थोंगदबा मचलंगै नोइनमा नापापि दिति लौ जनम सि लोइ सोइदोगा लोरगे थोंगनबा हौरगे तौबनी लेरे को मैम मैम सिदा लेजरे ngасigi मथेन से याम सांगदी हापतरे बको साक्सु लामना बदुदा अदगी वीडियो से सांगनीना अदु मैम आइना थोंगिबा मथेन से हाउनी हाउरोइना लाइक कमेंट तौबिरो आइदी मावरे कुइरे सि थुमजाकपिगा सुमाइना कनोगा थोंगा चादबसिको नापि खमेन सिनबा चादबा कुइरे आइदी मनम नंबदु आइदी जानिंग फावरतिन खंगलाम लामग्रबनि मेइदी आइदी मनम नुसियबा तो
Yengo naksan nammo fajaba go yengo. Mani na khangba. La hapa ga yenga si. Kuire smaina ga thomyak pi khamen asin ba kana hapa ga sa da ba sidi is khoku yum tawre me. Ngasidi ima hoina thabirak tana marang kaina leiringai sida haidi athelang tung warasu thonghorage na igi natrasu ko haidi amutang durasu thonghorage na thonge meyam tu phajabre ngose fajar main thonge duga hai kano do uthum mana do masle sima uthum mana jime irole naidore bise loina kano tawre hawai movie do chakse maru loina lore me bako lore ni ye sima tawre Zik sai digi leiba khoina ga ngarang na han ga leira chap du su dum lore du di aduna